ꯏꯝꯐꯥꯜ ꯗꯤꯃꯥꯄꯨꯔ ꯂꯝꯕꯤ ꯐꯥꯎꯗꯣꯛ ꯐꯥꯎꯖꯤꯟ ꯇꯧꯔꯕ꯭ꯔꯥ? ꯃꯇꯝ ꯁꯥꯡꯅ ꯆꯪꯊꯣꯛ ꯆꯪꯁꯤꯟ ꯌꯥꯗꯅ ꯂꯩꯔꯛꯈꯤꯕ ꯏꯝꯐꯥꯜ ꯗꯤꯃꯥꯄꯨꯔ ꯂꯝꯕꯤ ꯌꯥꯎꯅ ꯑꯇꯩ ꯂꯝꯕꯤꯁꯤꯡꯁꯨ ꯆꯪꯊꯣꯛ ꯆꯪꯁꯤꯟ ꯌꯥꯅꯕ ꯊꯕꯛꯁꯤꯡ ꯂꯧꯈꯠꯄ ꯃꯥꯜꯂꯕꯁꯨ, ꯍꯧꯖꯤꯛꯃꯛꯀꯤ ꯑꯣꯏꯅ ꯂꯝꯕꯤꯁꯤꯡ ꯑꯁꯤ ꯑꯀꯤꯕ ꯌꯥꯎꯗꯅ ꯑꯃꯗꯤ ꯌꯥꯝꯅ ꯀꯣꯝꯅ ꯆꯪꯊꯣꯛ ꯆꯪꯁꯤꯟ ꯇꯧꯕꯒꯤ ꯃꯑꯣꯡꯗꯤ ꯎꯗ꯭ꯔꯤ꯫ ꯍꯧꯈꯤꯕ ꯆꯍꯤ ꯏꯪ 2023ꯒꯤ ꯃꯦ 3ꯗ ꯆꯨꯔꯆꯥꯟꯄꯨꯔꯗꯒꯤ ꯍꯧꯔꯛꯄ ꯏꯔꯥꯡꯒꯤ ꯃꯇꯨꯡ ꯏꯝꯐꯥꯜ ꯗꯤꯃꯥꯄꯨꯔ ꯂꯝꯕꯤꯗ ꯃꯩꯇꯩꯁꯤꯡꯒꯤ ꯒꯥꯔꯤꯁꯤꯡ ꯑꯃꯗꯤ ꯇꯝꯄꯥꯛꯇ ꯄꯣꯠ ꯄꯨꯗꯨꯅ ꯂꯥꯛꯄ ꯒꯥꯔꯤꯁꯤꯡ ꯀꯥꯡꯄꯣꯛꯄꯤ ꯃꯅꯨꯡꯗ ꯃꯩ ꯊꯥꯕꯅꯆꯤꯡꯕ ꯊꯧꯗꯣꯛꯁꯤꯡ ꯂꯩꯈꯤꯕꯒ ꯂꯣꯏꯅꯅ ꯇꯝꯄꯥꯛ ꯂꯝꯗꯁꯨ ꯆꯨꯔꯆꯥꯟꯄꯨꯔꯗ ꯄꯣꯠ ꯄꯨꯗꯨꯅ ꯂꯥꯛꯄ ꯒꯥꯔꯤꯁꯤꯡ ꯃꯩ ꯊꯥꯕꯒꯤ ꯊꯧꯗꯣꯛ ꯂꯩꯈꯤꯕꯅꯤ꯫ ꯃꯁꯤꯗ ꯅꯠꯇꯅ ꯇꯝꯄꯥꯛ ꯂꯝꯒꯤ ꯃꯤꯑꯣꯏꯁꯤꯡ ꯁꯣꯏꯗꯨꯅ ꯀꯥꯡꯄꯣꯛꯄꯤ ꯗꯤꯁꯇ꯭ꯔꯤꯛ ꯂꯥꯟꯁꯤꯟꯈꯤꯕꯗ ꯑꯃꯗꯤ ꯇꯝꯄꯥꯛ ꯂꯝꯗ ꯂꯥꯟꯁꯤꯜꯂꯛꯈꯤꯕ ꯃꯤꯑꯣꯏꯁꯤꯡ ꯃꯐꯝ ꯈꯪꯈꯤꯗꯕꯒꯤ ꯊꯧꯗꯣꯛꯁꯤꯡ ꯂꯩꯕꯒ ꯂꯣꯏꯅꯅ ꯇꯝꯄꯥꯛ ꯂꯝꯒꯤ ꯃꯩꯇꯩꯁꯤꯡ ꯑꯃꯗꯤ ꯆꯤꯡꯒꯤ ꯂꯝꯒꯤ ꯀꯨꯀꯤꯁꯤꯡꯒꯤ ꯃꯔꯛꯇ ꯂꯝꯕꯤ ꯐꯥꯎꯗꯣꯛ ꯐꯥꯎꯖꯤꯟ ꯇꯧꯕ ꯌꯥꯗꯅ ꯂꯩꯔꯛꯈꯤꯕꯅꯤ꯫ ꯍꯟꯗꯛꯇ ꯋꯥꯏ ꯈꯦꯝꯆꯥꯟꯅ ꯂꯨꯆꯤꯡꯕ ꯄꯣꯄꯨꯂꯔ ꯒꯣꯚꯔꯟꯃꯦꯟꯠ ꯂꯥꯛꯈ꯭ꯔꯕ ꯃꯇꯨꯡꯗ ꯍꯣꯝꯒꯤ ꯊꯕꯛ ꯄꯨꯒꯅꯤ ꯍꯥꯏꯅꯔꯤꯕ ꯀꯦꯕꯤꯅꯦꯠ ꯃꯤꯅꯤꯁꯇꯔ ꯒꯣꯕꯤꯟꯗꯥꯁ ꯀꯣꯟꯊꯧꯖꯝꯅ ꯏꯝꯐꯥꯜ ꯗꯤꯃꯥꯄꯨꯔ ꯂꯝꯕꯤꯗ ꯃꯩꯇꯩ ꯗ꯭ꯔꯥꯏꯚꯔꯁꯤꯡ ꯒꯥꯔꯤ ꯊꯧꯗꯨꯅ ꯆꯠꯄ ꯍꯧꯔꯦ ꯍꯥꯏꯈꯤꯕꯅꯤ꯫ ꯄꯟꯕ ꯌꯥꯕꯗꯤ, ꯍꯧꯈꯤꯕ ꯆꯍꯤ 2025ꯒꯤ ꯃꯥꯔꯆ 8ꯗꯒꯤ ꯍꯧꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯏꯝꯐꯥꯜ ꯗꯤꯃꯥꯄꯨꯔ ꯂꯝꯕꯤ ꯌꯥꯎꯅ ꯃꯅꯤꯄꯨꯔꯒꯤ ꯂꯝꯕꯤ ꯄꯨꯝꯅꯃꯛ ꯇꯣꯉꯥꯟ ꯇꯣꯉꯥꯟꯕ ꯐꯨꯔꯨꯞꯁꯤꯡꯒꯤ ꯃꯤꯑꯣꯏꯁꯤꯡꯅ ꯑꯄꯟꯕ ꯂꯩꯇꯅ ꯆꯠꯊꯣꯛ ꯆꯠꯁꯤꯟ ꯇꯧꯕ ꯌꯥꯍꯜꯂꯒꯅꯤ ꯍꯥꯏꯅ ꯐꯣꯡꯗꯣꯛꯈꯤꯕꯅꯤ꯫ ꯑꯗꯨꯕꯨ ꯌꯨꯅꯤꯌꯟ ꯍꯣꯝ ꯃꯤꯅꯤꯁꯇꯔꯒꯤ ꯋꯥꯐꯝ ꯑꯃꯗꯤ ꯏꯟꯁꯇ꯭ꯔꯛꯁꯟ ꯑꯗꯨꯗꯤ ꯊꯕꯛ ꯑꯣꯏꯅ ꯄꯥꯡꯊꯣꯛꯄ ꯉꯝꯈꯤꯗꯦ꯫ ꯑꯃꯔꯣꯝꯗ, ꯁ꯭ꯇꯦꯠ ꯑꯁꯤꯒꯤ ꯃꯤꯌꯥꯝꯒꯤ ꯍꯤꯡꯅꯕꯒꯤ ꯂꯝꯕꯤ ꯑꯣꯏꯔꯤꯕ NH 02 Imphal Dimapur ꯂꯝꯕꯤꯗ ꯀꯥꯡꯂꯨꯞ ꯈꯨꯗꯤꯡꯃꯛ ꯁꯨꯅ ꯆꯠꯄ ꯌꯥꯕꯒꯤ ꯐꯤꯕꯝ ꯑꯣꯏꯍꯜꯂꯛꯅꯕ ꯊꯕꯛ ꯀꯟꯅ ꯂꯧꯈꯠꯄ ꯂꯩꯔꯕꯁꯨ, ꯏꯁꯤꯡꯗ ꯆꯤꯡꯅꯕꯒꯤ ꯐꯤꯕꯝꯗ ꯂꯩꯔꯤ꯫ ꯄꯥꯎꯒꯤ ꯂꯤꯈꯨꯟꯁꯤꯡꯅ ꯍꯥꯏ, NH 2 ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯒꯝꯒꯤꯐꯥꯏ ꯑꯦꯔꯤꯌꯥꯗ ꯀꯨꯀꯤꯁꯤꯡꯅ ꯑꯁꯠ ꯑꯋꯣꯛ ꯆꯦꯛ ꯇꯧꯗꯨꯅ ꯃꯩꯇꯩꯁꯤꯡ ꯆꯠꯄ ꯊꯤꯡꯂꯝꯕ ꯑꯗꯨꯗꯤ ꯍꯧꯖꯤꯛꯇꯤ ꯂꯩꯇ꯭ꯔꯤ꯫ ꯒꯝꯒꯤꯐꯥꯏ ꯑꯦꯔꯤꯌꯥꯗ ꯑꯁꯠ ꯑꯋꯣꯛ ꯆꯦꯛ ꯇꯧꯗꯨꯅ ꯃꯩꯇꯩꯁꯤꯡ ꯆꯠꯄ ꯊꯤꯡꯂꯝꯕ ꯑꯗꯨꯗꯤ ꯍꯥꯟꯅꯗꯒꯤ ꯂꯥꯎꯊꯣꯛꯈꯤꯕꯒꯤ ꯃꯊꯛꯇ ꯆꯤꯐ ꯃꯤꯅꯤꯁꯇꯔ ꯌꯨꯝꯅꯥꯝ ꯈꯦꯝꯆꯥꯟꯅ ꯂꯨꯆꯤꯡꯕ ꯂꯩꯉꯥꯛ ꯂꯥꯛꯄꯗꯒꯤ ꯑꯃꯨꯛꯀ ꯍꯦꯟꯅ ꯑꯁꯤꯒꯨꯝꯕ ꯆꯠꯊꯣꯛ ꯆꯠꯁꯤꯟꯗ ꯑꯊꯤꯡꯕ ꯄꯤꯕꯒꯤ ꯊꯕꯛ ꯇꯧꯗꯅꯕ ꯑꯀꯟꯕ ꯊꯕꯛ ꯂꯧꯈꯠꯄꯒꯤ ꯐꯤꯕꯝꯗ ꯂꯩꯔꯤ꯫ ꯋꯥꯐꯝ ꯑꯃꯅ, ꯆꯤꯐ ꯃꯤꯅꯤꯁꯇꯔ ꯌꯨꯝꯅꯥꯝ ꯈꯦꯝꯆꯥꯟ ꯂꯩꯉꯥꯛꯇ ꯀꯥꯡꯄꯣꯛꯄꯤ ꯗꯤꯁꯇ꯭ꯔꯤꯛꯀꯤ ꯃꯔꯨ ꯑꯣꯏꯅ ꯅꯦꯁꯅꯦꯜ ꯍꯥꯏꯋꯦ 02 ꯂꯝꯕꯤ ꯄꯔꯤꯡꯒꯤ ꯅꯥꯛ ꯌꯦꯠꯇ ꯂꯩꯔꯤꯕ CSOꯁꯤꯡ ꯑꯃꯗꯤ ꯑꯥꯔꯝ ꯒ꯭ꯔꯨꯞꯁꯤꯡꯅ ꯊꯥꯖꯕ ꯊꯝꯕꯒ ꯂꯣꯏꯅꯅ ꯃꯇꯝ ꯈꯔꯗꯤ ꯑꯅꯧꯕ ꯂꯩꯉꯥꯛ ꯑꯁꯤꯅ ꯀꯔꯤ ꯇꯧꯔꯛꯄꯒꯦ ꯍꯥꯏꯕꯗꯨ ꯌꯦꯡꯕ ꯑꯣꯏꯅ ꯃꯇꯝ ꯈꯔꯗꯤ ꯀꯔꯤꯃꯠꯇ ꯇꯧꯗꯅꯕ ꯑꯀꯟꯕ ꯋꯥꯐꯝ ꯊꯝꯅꯔꯤ ꯍꯥꯏꯅ ꯄꯜꯂꯗꯨꯅ ꯄꯥꯎꯒꯤ ꯂꯤꯈꯨꯟꯁꯤꯡꯅ ꯍꯥꯏ꯫ ꯋꯥꯐꯝ ꯑꯁꯤꯃꯛ Suspension of Operation SoO group ꯑꯃꯗꯤ ꯅꯟ ꯁꯨ ꯒ꯭ꯔꯨꯞꯁꯤꯡꯒ ꯃꯔꯛꯇꯁꯨ ꯄꯥꯎ ꯐꯥꯎꯅꯗꯨꯅ ꯚꯥꯞ ꯇꯥꯅꯕ ꯑꯃꯗꯤ ꯂꯩꯔꯤ꯫ ꯍꯥꯟꯅꯁꯨ ꯃꯤꯅꯤꯁꯇꯔ ꯑꯣꯏꯗꯨꯅ ꯂꯥꯛꯈꯤꯕ ꯀꯥꯡꯄꯣꯛꯄꯤ ꯑꯦꯁꯦꯝꯕ꯭ꯂꯤ ꯀꯣꯟꯁꯇꯤꯇ꯭ꯋꯦꯟꯁꯤꯒꯤ MLA Nemcha ꯀꯤꯞꯒꯦꯟꯗ ꯗꯤꯄꯨꯇꯤ ꯆꯤꯐ ꯃꯤꯅꯤꯁꯇꯔꯒꯤ ꯄꯣꯁꯠ ꯄꯤꯈꯤꯕ ꯑꯁꯤꯅꯁꯨ ꯑꯁꯤꯒꯨꯝꯕ ꯚꯥꯞ ꯇꯥꯅꯕꯒꯤ ꯐꯤꯕꯝ ꯂꯥꯛꯅꯕꯒꯤ ꯃꯔꯝ ꯑꯣꯏꯔꯤ ꯍꯥꯏꯕ ꯋꯥꯐꯝ ꯄꯥꯎꯒꯤ ꯂꯤꯈꯨꯟꯁꯤꯡ ꯑꯁꯤꯅ ꯊꯝꯂꯛꯄꯒ ꯂꯣꯏꯅꯅ Committee on Tribal Unity, CoTU, KSO Kangpokpi, ꯀꯨꯀꯤ ꯏꯟꯄꯤ ꯀꯥꯡꯄꯣꯛꯄꯤꯅꯆꯤꯡꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯑꯁꯤꯁꯨ ꯆꯤꯐ ꯃꯤꯅꯤꯁꯇꯔ ꯌꯨꯝꯅꯥꯝ ꯈꯦꯝꯆꯥꯟ ꯂꯩꯉꯥꯛꯅ ꯀꯔꯤ ꯇꯧꯔꯛꯄꯒꯦ ꯍꯥꯏꯕꯗꯨ ꯃꯇꯝ ꯈꯔ ꯌꯦꯡꯕ ꯑꯣꯏꯅ ꯃꯇꯝ ꯈꯔꯗꯤ ꯋꯥ ꯉꯥꯡꯗꯨꯅ ꯂꯩꯈꯤꯒꯗꯧꯔꯤ ꯍꯥꯏꯔꯤ꯫ ꯅꯦꯁꯅꯦꯜ ꯍꯥꯏꯋꯦ 02ꯗ ꯑꯁꯤꯒꯨꯝꯕ ꯐꯤꯕꯝ ꯑꯁꯤ ꯂꯥꯛꯅꯕ ꯒꯣꯚꯔꯟꯃꯦꯟꯠ ꯑꯣꯐ ꯏꯟꯗꯤꯌꯥ ꯑꯃꯁꯨꯡ ꯃꯅꯤꯄꯨꯔ ꯒꯣꯚꯔꯟꯃꯦꯟꯠꯀ Suspension of Operation SoO sign ꯇꯧꯅꯔꯤꯕ ꯑꯥꯔꯝ ꯒ꯭ꯔꯨꯞ ꯑꯃꯗꯤ ꯁꯨ ꯁꯥꯏꯟ ꯇꯧꯅꯕꯗ ꯌꯥꯎꯗꯕ ꯑꯥꯔꯝ ꯒ꯭ꯔꯨꯞꯁꯤꯡꯒꯤ ꯃꯔꯛꯇꯁꯨ ꯌꯥꯝꯅ ꯀꯟꯅ ꯊꯕꯛ ꯂꯧꯈꯠꯄꯒꯤ ꯋꯥꯐꯝ ꯂꯩꯔꯤ꯫ ꯃꯁꯤꯒ ꯂꯣꯏꯅꯅ ꯃꯇꯝ ꯈꯔꯗꯤ ꯄꯕ꯭ꯂꯤꯛꯅ ꯃꯥꯁ ꯑꯣꯏꯅ ꯔꯦꯂꯤ ꯆꯠꯄ ꯇꯣꯛꯅꯕ ꯑꯃꯗꯤ ꯀꯅꯥꯒꯨꯝꯕ CSOꯁꯤꯡꯅ ꯄ꯭ꯔꯦꯁ ꯔꯤꯂꯤꯖꯅꯆꯤꯡꯕ ꯊꯣꯛꯇꯨꯅ ꯏꯔꯥꯡ ꯁꯥꯒꯠꯄꯒꯤ ꯊꯕꯛ ꯇꯧꯗꯅꯕꯒꯤ ꯊꯕꯛꯁꯨ ꯂꯧꯈꯠꯄ ꯂꯩ ꯍꯥꯏꯔꯤ꯫ ꯑꯃꯕꯨ ꯑꯣꯏꯔꯦ, ꯑꯃꯕꯨ ꯑꯣꯏꯔꯦ, ꯅꯦꯁꯅꯦꯜ ꯍꯥꯏꯋꯦ 02ꯒꯤ ꯀꯥꯡꯄꯣꯛꯄꯤ ꯑꯦꯔꯤꯌꯥꯗ ꯂꯩꯔꯝꯕ ꯍꯥꯟꯅꯒꯤ ꯐꯤꯕꯝ ꯑꯗꯨꯗꯤ ꯍꯧꯖꯤꯛꯇꯤ ꯑꯣꯏꯗ꯭ꯔꯤ꯫ ꯀꯔꯤ ꯇꯧꯔꯛꯀꯗꯒꯦ ꯍꯥꯏꯕꯒꯤ ꯆꯤꯡꯅꯕ ꯑꯗꯨꯗꯤ ꯂꯩꯅꯕꯒꯤ ꯃꯑꯣꯡꯗ ꯂꯩꯔꯤ ꯍꯥꯏꯕ ꯋꯥꯐꯝ ꯊꯥꯖꯕ ꯌꯥꯕ ꯄꯥꯎꯒꯤ ꯂꯤꯈꯨꯟꯁꯤꯡꯅ ꯃꯈꯥ ꯇꯥꯅ ꯐꯣꯡꯗꯣꯛꯂꯤ꯫ ꯑꯃꯔꯣꯝꯗ, ꯆꯞ ꯆꯥꯅꯗꯤ ꯈꯪꯕ ꯉꯝꯗꯕ ꯀꯥꯡꯄꯣꯛꯄꯤ ꯑꯃꯗꯤ ꯆꯨꯔꯆꯥꯟꯄꯨꯔꯒꯤ ꯅꯍꯥꯟ ꯃꯈꯩ ꯆꯪꯂꯛꯇꯅ ꯂꯩꯔꯝꯕ ꯄ꯭ꯔꯖꯥꯁꯤꯡ ꯂꯥꯛꯄ ꯍꯧꯔꯦ ꯍꯥꯏꯕꯒꯤ ꯄꯥꯎ ꯂꯩ꯫ ꯏꯝꯐꯥꯜꯗ ꯂꯥꯛꯄ ꯑꯃꯗꯤ ꯏꯝꯐꯥꯜ ꯐꯥꯎꯔꯒ ꯆꯠꯈꯤꯕꯗ ꯃꯩꯇꯩ ꯑꯃꯠꯇꯅ ꯊꯣꯛꯂꯛꯂꯒ ꯆꯦꯛ ꯇꯧꯕ, ꯑꯊꯤꯡꯕ ꯄꯤꯕ ꯑꯃꯗꯤ ꯏꯔꯥꯡ ꯁꯥꯒꯠꯄꯒꯤ ꯄꯥꯎ ꯇꯥꯗ꯭ꯔꯤ꯫ BJPꯒꯤ ꯑꯅꯧꯕ ꯂꯩꯉꯥꯛꯀꯤ ꯆꯤꯐ ꯃꯤꯅꯤꯁꯇꯔ ꯌꯨꯝꯅꯥꯝ ꯈꯦꯝꯆꯥꯟꯅꯁꯨ ꯀꯨꯀꯤꯖꯧ ꯀꯝꯃꯨꯅꯤꯇꯤꯁꯤꯡꯅ ꯏꯝꯐꯥꯜꯗ ꯂꯥꯌꯦꯡꯕ ꯂꯥꯛꯄ ꯈꯨꯗꯤꯡꯃꯛ ꯂꯩꯉꯥꯛꯅ ꯗꯥꯏꯇ ꯂꯧꯒꯅꯤ, ꯃꯈꯣꯏ ꯂꯥꯛꯄꯗ ꯀꯔꯤꯒꯨꯝꯕ ꯑꯃꯠꯇ ꯊꯣꯛꯍꯜꯂꯣꯏ ꯍꯥꯏꯕ ꯋꯥꯐꯝ ꯐꯣꯡꯗꯣꯛꯈꯤꯕꯁꯨ ꯂꯩꯈ꯭ꯔꯕꯅꯤ꯫ ꯃꯅꯤꯄꯨꯔꯒꯤ ꯑꯀꯟꯕ ꯏꯔꯥꯡ ꯍꯧꯔꯛꯄ ꯃꯇꯝꯗ ꯌꯥꯝꯅ ꯊꯤꯅ ꯁꯣꯛꯈꯤꯕ MLA ꯃꯨꯡꯖꯪꯒꯤꯠ ꯕꯜꯇꯦ ꯆꯨꯔꯆꯥꯟꯄꯨꯔꯗ ꯑꯅꯥꯕ ꯍꯦꯟꯖꯤꯜꯂꯛꯄꯗꯒꯤ ꯏꯝꯐꯥꯜ ꯇꯝꯅ ꯂꯝꯕꯤꯗꯒꯤ ꯃꯩꯇꯩ MLA ꯑꯅꯤꯅ ꯉꯥꯛ ꯁꯦꯜꯂꯒ ꯏꯝꯐꯥꯜꯒꯤ ꯇꯨꯂꯤꯍꯜ ꯑꯦꯌꯥꯔꯄꯣꯔꯠꯇ ꯄꯨꯔꯛꯂꯒ ꯃꯐꯝ ꯑꯗꯨꯗꯒꯤ ꯑꯦꯌꯔ ꯑꯦꯝꯕꯨꯂꯦꯟꯁꯇ ꯂꯥꯌꯦꯡꯅꯕ ꯆꯤꯐ ꯃꯤꯅꯤꯁꯇꯔ Y ꯈꯦꯝꯆꯥꯟꯅ ꯊꯤꯟꯗꯣꯛꯈꯤꯕꯅꯤ꯫ ꯅꯤꯡꯁꯤꯡꯕ ꯌꯥꯕꯗꯤ ꯊꯥ ꯑꯁꯤꯒꯤ 4ꯗ Y ꯈꯦꯝꯆꯥꯟꯕꯨ ꯏꯝꯐꯥꯜꯒꯤ ꯂꯣꯛ ꯚꯋꯟꯗ ꯆꯤꯐ ꯃꯤꯅꯤꯁꯇꯔ ꯑꯣꯏꯅ ꯋꯥꯁꯛ ꯂꯧꯈꯤꯕꯗ ꯆꯨꯔꯆꯥꯟꯄꯨꯔꯗꯒꯤ MLA ꯑꯅꯤ ꯉꯨꯔꯁꯥꯂꯨꯡ ꯁꯅꯥꯇꯤ ꯑꯃꯁꯨꯡ LM ꯈꯧꯇꯤ ꯃꯁꯥ ꯂꯥꯛꯇꯨꯅ ꯁꯔꯨꯛ ꯌꯥꯈꯤꯕꯅꯤ꯫ ꯄꯥꯀꯤꯁꯇꯥꯟꯗ ꯕꯣꯝ ꯄꯣꯈꯥꯏꯕꯗ ꯃꯤꯑꯣꯏ ꯑꯅꯤ ꯁꯤꯈ꯭ꯔꯦ, 12 ꯁꯣꯛꯈ꯭ꯔꯦ꯫ ꯄꯥꯀꯤꯁꯇꯥꯟꯒꯤ ꯑꯋꯥꯡ ꯅꯣꯡꯆꯨꯞ ꯊꯪꯕ ꯁꯔꯨꯛ ꯈꯤꯕꯔ ꯄꯥꯈꯇꯨꯟꯈ꯭ꯋꯥ ꯄ꯭ꯔꯣꯚꯤꯟꯁꯇ ꯅꯤꯡꯊꯧꯀꯥꯕ ꯅꯨꯃꯤꯠꯇ ꯕꯣꯝ ꯄꯣꯈꯥꯏꯕꯒꯤ ꯊꯧꯗꯣꯛ ꯑꯃꯗ ꯑꯉꯥꯡ ꯑꯃ ꯌꯥꯎꯅ ꯌꯥꯝꯗ꯭ꯔꯕꯗ ꯃꯤꯑꯣꯏ ꯑꯅꯤ ꯁꯤꯈ꯭ꯔꯦ ꯑꯃꯁꯨꯡ ꯑꯇꯩ 12 ꯁꯣꯛꯈ꯭ꯔꯦ ꯍꯥꯏꯅ ꯑꯣꯊꯣꯔꯤꯇꯤꯁꯤꯡꯅ ꯐꯣꯡꯗꯣꯛꯈ꯭ꯔꯤ꯫ ꯕꯣꯝ ꯄꯣꯈꯥꯏꯕꯒꯤ ꯊꯧꯗꯣꯛꯇꯨ ꯕꯅꯨ ꯗꯤꯁꯇ꯭ꯔꯤꯛꯀꯤ ꯃꯤꯔꯌꯥꯟ ꯄꯨꯂꯤꯁ ꯁ꯭ꯇꯦꯁꯟꯒꯤ ꯃꯦꯟ ꯒꯦꯠ ꯃꯃꯥꯡꯗ ꯂꯣꯀꯦꯜ ꯇꯥꯏꯝ ꯑꯌꯨꯛ ꯄꯨꯡ 19 ꯂꯣꯝ ꯇꯥꯕꯗ ꯊꯣꯛꯈꯤ ꯍꯥꯏꯅ ꯂꯣꯀꯦꯜ ꯄꯨꯂꯤꯁ ꯑꯣꯐꯤꯁꯤꯌꯦꯜ ꯑꯃꯅ ꯐꯣꯡꯗꯣꯛꯈꯤ꯫ ꯁꯦꯀ꯭ꯌꯨꯔꯤꯇꯤ ꯐꯣꯔꯁ ꯑꯃꯁꯨꯡ ꯔꯦꯁꯀ꯭ꯌꯨ ꯇꯤꯝꯁꯤꯡ ꯃꯐꯝ ꯑꯗꯨꯗ ꯊꯨꯅ ꯆꯪꯁꯤꯟꯈꯤ ꯑꯃꯁꯨꯡ ꯑꯁꯣꯛꯄꯁꯤꯡ ꯑꯗꯨ ꯑꯅꯛꯄ ꯍꯣꯁꯄꯤꯇꯥꯜꯁꯤꯡꯗ ꯄꯨꯈꯠꯈꯤ ꯍꯥꯏꯅ ꯔꯦꯁꯀ꯭ꯌꯨ 1122ꯒꯤ ꯁ꯭ꯄꯣꯛꯄꯔꯁꯟ ꯑꯃꯅ ꯐꯣꯡꯗꯣꯛꯈꯤ꯫ ꯄꯣꯈꯥꯏꯈꯤꯕ ꯑꯗꯨꯒꯤ ꯃꯑꯣꯡ ꯈꯪꯅꯕ ꯏꯟꯚꯦꯁꯇꯤꯒꯦꯁꯟ ꯆꯠꯊꯔꯤ ꯍꯥꯏꯅ ꯄꯨꯂꯤꯁꯅ ꯐꯣꯡꯗꯣꯛꯈꯤ꯫ ꯈꯤꯕꯔ ꯄꯥꯈꯇꯨꯟꯈ꯭ꯋꯥꯒꯤ ꯒꯣꯚꯔꯅꯔꯅ ꯆꯦꯔꯣꯜ ꯑꯃꯗ ꯊꯧꯑꯣꯡ ꯑꯗꯨ ꯌꯥꯅꯤꯡꯗꯕ ꯐꯣꯡꯗꯣꯛꯈꯤꯕ ꯑꯃꯁꯨꯡ ꯂꯩꯈꯤꯗ꯭ꯔꯕꯁꯤꯡꯒꯤ ꯏꯃꯨꯡꯒꯤ ꯑꯋꯥꯕꯗꯁꯨ ꯁꯔꯨꯛ ꯌꯥꯈꯤ ꯍꯥꯏꯅ ꯄꯥꯎꯁꯤꯗ ꯃꯈꯥ ꯇꯥꯅ ꯐꯣꯡꯗꯣꯔꯛꯂꯤ꯫ BLAꯅ ꯄꯥꯀꯤꯁꯇꯥꯟꯒꯤ ꯂꯥꯟꯃꯤ ꯇꯔꯦꯠ ꯐꯥꯈ꯭ꯔꯦ, ꯐꯥꯗꯣꯛꯁꯤꯡ ꯈꯨꯠꯁꯤꯟꯅꯅꯕ ꯑꯔꯣꯏꯕ ꯃꯇꯝ ꯊꯥꯈ꯭ꯔꯦ꯫ ꯕꯦꯂꯣꯆ ꯂꯤꯕꯔꯦꯁꯟ ꯑꯥꯔꯃꯤ, BLAꯅ ꯑꯣꯄꯔꯦꯁꯟ ꯍꯦꯔꯣꯐ ꯐꯦꯁ 2ꯒꯤ ꯃꯈꯥꯗ ꯈꯨꯖꯗꯥꯔꯒꯤ ꯑꯣꯄꯔꯦꯁꯟ ꯆꯠꯊꯗꯨꯅ ꯄꯥꯀꯤꯁꯇꯥꯟ ꯑꯥꯔꯃꯤꯒꯤ ꯂꯥꯟꯃꯤ ꯇꯔꯦꯠ ꯐꯥꯈ꯭ꯔꯦ ꯍꯥꯏꯈꯤ꯫ BLAꯒꯤ ꯃꯤꯗꯤꯌꯥ ꯋꯤꯡ ꯑꯃ ꯑꯣꯏꯔꯤꯕ ꯍꯥꯀꯜꯅ ꯊꯥꯗꯣꯔꯛꯄ ꯆꯦꯔꯣꯜ ꯑꯃꯗ ꯄꯥꯀꯤꯁꯇꯥꯟꯒꯤ ꯂꯥꯟꯃꯤꯁꯤꯡ ꯑꯗꯨ ꯍꯧꯖꯤꯛ ꯍꯧꯖꯤꯛ ꯑꯣꯔꯒꯅꯥꯏꯖꯦꯁꯟ ꯑꯁꯤꯒꯤ ꯀꯁꯇꯗꯤꯗ ꯂꯩꯔꯤ ꯑꯃꯁꯨꯡ ꯐꯥꯖꯤꯟꯗꯨꯅ ꯊꯝꯂꯤꯕ ꯐꯥꯗꯣꯛꯁꯤꯡ ꯈꯨꯠꯁꯤꯟꯅꯅꯕ ꯑꯔꯣꯏꯕ ꯃꯇꯝꯁꯨ ꯊꯥꯈ꯭ꯔꯦ꯫ BLAꯅ ꯐꯥꯔꯕ ꯃꯤꯑꯣꯏꯁꯤꯡ ꯑꯗꯨꯒꯤ ꯚꯤꯗꯤꯑꯣꯁꯤꯡ ꯊꯥꯗꯣꯔꯛꯈꯤꯕꯒ ꯂꯣꯏꯅꯅ ꯃꯈꯣꯏꯒꯤ ꯀꯁꯇꯗꯤꯗ ꯂꯩꯔꯤꯕ ꯄꯥꯀꯤꯁꯇꯥꯟ ꯂꯥꯟꯃꯤ ꯇꯔꯦꯠ ꯑꯗꯨ ꯌꯨꯅꯤꯐꯣꯔꯝꯒ ꯂꯣꯏꯅꯅ ꯈꯨ ꯈꯨꯗ ꯀꯨꯟꯗꯨꯅ ꯂꯩꯕ ꯎꯈꯤ꯫ ꯐꯥꯔꯕ ꯄꯥꯀꯤꯁꯇꯥꯟ ꯂꯥꯟꯃꯤ ꯑꯃꯅ ꯚꯤꯗꯤꯑꯣꯗ ꯐꯣꯡꯗꯣꯔꯛꯄ ꯋꯥꯔꯣꯜ ꯑꯃꯗ, ꯀꯨꯝꯖꯥ ꯏꯪ 2020ꯒꯤ ꯑꯣꯛꯇꯣꯕꯔꯗ ꯃꯍꯥꯛ ꯄꯥꯀꯤꯁꯇꯥꯟ ꯂꯥꯟꯃꯤꯗ ꯌꯥꯎꯈꯤꯕꯅꯤ꯫ ꯃꯍꯥꯛꯅ ꯀꯔꯥꯆꯤ ꯊꯥꯗꯣꯛꯇꯨꯅ ꯃꯌꯨꯝꯗ ꯂꯥꯛꯄꯗ BLAꯅ ꯐꯥꯈꯤꯕꯅꯤ ꯍꯥꯏꯈꯤ꯫ BLAꯒꯤ ꯀꯁꯇꯗꯤꯗ ꯂꯩꯔꯤꯕ ꯄꯥꯀꯤꯁꯇꯥꯟ ꯂꯥꯟꯃꯤ ꯑꯗꯨꯅ BLAꯅ ꯇꯥꯜꯂꯤꯕ ꯗꯤꯃꯥꯟꯁꯤꯡꯕꯨ ꯄꯥꯀꯤꯁꯇꯥꯟ ꯂꯥꯟꯃꯤꯅ ꯊꯕꯛꯇ ꯑꯣꯟꯊꯣꯛꯅꯕ ꯑꯄꯤꯜ ꯇꯧꯕꯒ ꯂꯣꯏꯅꯅ ꯃꯈꯣꯏꯁꯤꯡ ꯑꯗꯨ ꯇꯦꯛꯇ ꯀꯥꯏꯗꯅ ꯊꯥꯗꯣꯔꯛꯄꯗ ꯃꯇꯦꯡ ꯄꯥꯡꯅꯅꯕꯁꯨ ꯐꯣꯡꯗꯣꯛꯈꯤ꯫ ꯚꯤꯗꯤꯑꯣ ꯑꯗꯨꯗ BLAꯅ ꯆꯠꯊꯈꯤꯕ ꯑꯣꯄꯔꯦꯁꯟꯒꯤ ꯃꯅꯨꯡ ꯆꯟꯅ ꯄꯥꯀꯤꯁꯇꯥꯟ ꯂꯥꯟꯃꯤꯗꯒꯤ ꯂꯧꯈꯤꯕ ꯈꯨꯠꯁꯨ ꯈꯨꯠꯂꯥꯏ ꯑꯃꯁꯨꯡ ꯅꯣꯡꯃꯩ ꯃꯔꯨ ꯀꯌꯥꯁꯨ ꯎꯠꯈꯤ꯫ ꯚꯤꯗꯤꯑꯣ ꯑꯗꯨꯗ ꯌꯥꯎꯈꯤꯕ BLAꯒꯤ ꯀꯦꯗꯔꯁꯤꯡ ꯑꯗꯨꯒꯤ ꯃꯁꯛ ꯃꯃꯤꯡꯗꯤ ꯈꯪꯕ ꯉꯝꯈꯤꯗꯦ꯫ ꯅꯥꯀꯜ ꯑꯃꯔꯣꯝꯗ, ꯄꯟꯖꯥꯕꯀꯤ ꯆꯤꯐ ꯃꯤꯅꯤꯁꯇꯔ ꯃꯔꯤꯌꯥꯝ ꯅꯋꯥꯖ ꯁꯔꯤꯐꯅ ꯂꯥꯍꯣꯔꯗ ꯂꯩꯕ ꯂꯩꯕꯥꯛꯀꯤꯗꯃꯛ ꯊꯋꯥꯏ ꯀꯠꯈ꯭ꯔꯕ ꯑꯥꯔꯃꯤ ꯑꯣꯐꯤꯁꯥꯔꯁꯤꯡꯒꯤ ꯏꯃꯨꯡ ꯃꯅꯨꯡꯁꯤꯡꯒ ꯎꯅꯈ꯭ꯔꯦ꯫ ꯂꯩꯕꯥꯛ ꯑꯗꯨꯒꯤ ꯁꯦꯀ꯭ꯌꯨꯔꯤꯇꯤ ꯄꯥꯔꯁꯣꯅꯦꯜꯁꯤꯡꯅ ꯊꯧꯅꯥ ꯐꯅ ꯂꯩꯕꯥꯛꯀꯤꯗꯃꯛ ꯀꯠꯊꯣꯛꯈꯤꯕ ꯀꯌꯥꯕꯨ CM Mariam Nawaz ꯁꯔꯤꯐꯅ ꯏꯀꯥꯏ ꯈꯨꯝꯅꯕꯁꯨ ꯎꯠꯈꯤ꯫ ꯃꯍꯥꯛꯀꯤ ꯈꯣꯡꯆꯠ ꯑꯗꯨꯗ ꯂꯩꯕꯥꯛꯀꯤꯗꯃꯛ ꯊꯋꯥꯏ ꯀꯠꯈ꯭ꯔꯕ ꯂꯥꯟꯃꯤꯁꯤꯡꯒꯤ ꯃꯐꯝꯗ ꯏꯀꯥꯏ ꯈꯨꯝꯅꯕ ꯎꯠꯇꯨꯅ ꯍꯩꯀꯠ ꯂꯩꯀꯠꯁꯨ ꯇꯝꯈꯤ꯫ ꯕꯦꯂꯣꯆꯤꯁꯇꯥꯟꯗ ꯃꯁꯥꯒꯤ ꯃꯊꯧ ꯄꯥꯡꯊꯣꯔꯛꯂꯤꯕ ꯂꯩꯈꯤꯗ꯭ꯔꯕ ꯄꯥꯀꯤꯁꯇꯥꯟ ꯑꯥꯔꯃꯤꯒꯤ ꯀꯦꯞꯇꯦꯟ ꯃꯣꯍꯝꯃꯗ ꯑꯂꯤ ꯀꯨꯔꯦꯁꯤꯒꯤ ꯌꯨꯝꯗ ꯊꯥ ꯑꯁꯤꯒꯤ 5ꯗ ꯆꯠꯈꯤ ꯍꯥꯏꯔꯤ꯫ ꯏꯖꯔꯦꯜꯂꯤ ꯇꯨꯔꯤꯁ ꯒꯦꯡ ꯔꯦꯞ ꯇꯧꯕ ꯑꯃꯁꯨꯡ ꯍꯥꯠꯄꯒꯤꯗꯃꯛ ꯀꯟꯚꯤꯛꯁꯟ ꯄꯤꯔꯕ ꯇꯨꯡꯗ ꯀꯣꯟꯅ ꯃꯤꯑꯣꯏ ꯑꯍꯨꯝ ꯁꯤꯕꯒꯤ ꯆꯩꯔꯥꯛ ꯄꯤꯅꯕꯒꯤ ꯔꯥꯏ ꯇꯥꯈ꯭ꯔꯦ꯫ ꯀꯔꯅꯥꯇꯀꯥꯒꯤ ꯀꯣꯂꯥꯕ ꯗꯤꯁꯇ꯭ꯔꯤꯛꯇ ꯁꯦꯁꯟ ꯀꯣꯔꯠ ꯑꯃꯅ ꯏꯖꯔꯦꯜꯂꯤ ꯅꯦꯁꯅꯦꯜ ꯑꯍꯨꯝ ꯌꯥꯎꯅ ꯅꯨꯄꯤ ꯑꯅꯤ ꯒꯦꯡ ꯔꯦꯞ ꯇꯧꯕ ꯑꯃꯁꯨꯡ ꯅꯨꯄꯥ ꯇꯨꯔꯤꯁ ꯑꯃ ꯍꯥꯠꯄꯒꯤꯗꯃꯛ ꯅꯨꯄꯥ ꯑꯗꯨꯕꯨ ꯀꯟꯚꯤꯛꯁꯟ ꯄꯤꯔꯕ ꯇꯨꯡꯗ ꯉꯔꯥꯡ ꯅꯤꯡꯊꯧꯀꯥꯕ ꯅꯨꯃꯤꯠꯇ ꯃꯈꯣꯏꯗ ꯁꯤꯕꯒꯤ ꯆꯩꯔꯥꯛ ꯄꯤꯅꯕꯒꯤ ꯔꯥꯏ ꯇꯥꯈ꯭ꯔꯦ꯫ ꯀꯟꯚꯤꯛꯁꯤꯡ ꯑꯗꯨꯗꯤ ꯃꯥꯂꯦꯁ ꯑꯦꯂꯥꯏꯁ ꯍꯂꯤꯃꯥꯂꯥ ꯁꯥꯏ ꯑꯃꯁꯨꯡ ꯁꯔꯥꯅꯥꯄꯥꯂꯤ ꯍꯧꯈꯤꯕ ꯆꯍꯤꯒꯤ ꯃꯥꯔꯆꯇ ꯊꯣꯛꯈꯤꯕ ꯀꯦꯁ ꯑꯗꯨꯗ ꯔꯦꯞ ꯑꯃꯁꯨꯡ ꯍꯥꯠꯄꯒꯤ ꯃꯈꯣꯏꯒꯤ ꯃꯔꯥꯜ ꯐꯪꯂꯕ ꯇꯨꯡꯗ ꯀꯣꯔꯠ ꯑꯗꯨꯅ ꯃꯈꯣꯏꯗ ꯄꯤꯒꯗꯕ ꯆꯩꯔꯥꯛ ꯑꯗꯨ ꯂꯥꯎꯊꯣꯛꯈꯤꯕꯅꯤ꯫